ꯑꯥꯀꯥꯁꯕꯥꯅꯤ ꯏꯝꯐꯥꯜ, ꯋꯥꯍꯦꯡꯕꯝ ꯔꯥꯖꯦꯁꯅ ꯄꯥꯎ ꯄꯥꯖꯔꯤ꯫ ꯑꯍꯥꯟꯕꯗ ꯃꯔꯨꯑꯣꯏꯕ ꯄꯥꯎ꯫ ꯏꯂꯦꯛꯇꯣꯔꯦꯜ ꯔꯣꯜꯗ ꯁꯥꯁꯤꯟꯅꯕ ꯃꯤꯡ ꯍꯥꯞꯆꯤꯟꯕ, ꯁꯦꯟꯁꯁ ꯔꯤꯄꯣꯔꯠ ꯌꯥꯎꯅ ꯍꯤꯔꯝ ꯀꯌꯥꯒꯤ ꯃꯇꯥꯡꯗ ꯃꯨꯈ꯭ꯌ ꯃꯟꯇ꯭ꯔꯤ ꯅꯣꯡꯊꯣꯝꯕꯝ ꯕꯤꯔꯦꯟ ꯁꯤꯡꯅ ꯁꯚꯥꯄꯇꯤ ꯑꯣꯏꯗꯨꯅ ꯗꯤꯄꯨꯇꯤ ꯀꯃꯤꯁꯅꯔꯁꯤꯡ ꯑꯃꯁꯨꯡ SDOꯁꯤꯡꯒꯤ ꯃꯤꯐꯝ ꯑꯃ ꯉꯁꯤ ꯄꯥꯡꯊꯣꯛꯈ꯭ꯔꯦ꯫ ꯃꯥꯂꯦꯝꯒꯤ ꯑꯇꯩ ꯃꯐꯝꯁꯤꯡꯒ ꯂꯣꯏꯅꯅ ꯃꯅꯤꯄꯨꯔꯗꯁꯨ ꯉꯁꯤ ꯏꯟꯇꯔꯅꯦꯁꯅꯦꯜ ꯍ꯭ꯌꯨꯃꯦꯟ ꯔꯥꯏꯠꯁ ꯗꯦꯒꯤ ꯊꯧꯔꯝ ꯄꯥꯡꯊꯣꯛꯂꯤ꯫ ꯁꯤꯛꯁꯥ ꯃꯟꯇ꯭ꯔꯤ ꯊꯧꯅꯥꯎꯖꯝ ꯕꯁꯟꯇ ꯀꯨꯃꯥꯔꯅ ꯍꯥꯏꯔꯤ, ꯚꯥꯔꯠꯅ G20 presidency ꯑꯣꯏꯗꯨꯅ ꯊꯧꯔꯝ ꯀꯌꯥ ꯄꯥꯡꯊꯣꯛꯀꯗꯧꯔꯤꯕ ꯑꯁꯤꯗ ꯃꯅꯤꯄꯨꯔꯕꯨ ꯃꯁꯛ ꯈꯪꯍꯟꯅꯕ ꯊꯧꯔꯝ ꯀꯌꯥ ꯄꯥꯏꯈꯠꯄꯒꯤ ꯇꯉꯥꯏꯐꯗꯕ ꯂꯩ꯫ ꯅꯤꯔꯚꯌꯥ ꯐꯟꯒꯤ ꯇꯦꯡꯕꯥꯡꯒ ꯂꯣꯏꯅꯅ ꯀꯦꯟꯗ꯭ꯔꯅ ꯂꯩꯕꯥꯛ ꯑꯁꯤꯗ ꯐꯥꯁ ꯇ꯭ꯔꯦꯛ ꯀꯣꯔꯠ 1000 ꯂꯤꯡꯕ ꯉꯝꯂꯦ ꯍꯥꯏꯅ ꯋꯤꯃꯦꯟ ꯑꯦꯟ ꯆꯥꯏꯜ ꯗꯤꯕꯂꯞꯃꯦꯟ ꯃꯟꯇ꯭ꯔꯤ ꯁ꯭ꯃ꯭ꯔꯤꯇꯤ ꯏꯔꯥꯅꯤꯅ ꯐꯣꯡꯗꯣꯛꯈ꯭ꯔꯦ꯫ ꯑꯃꯁꯨꯡ ꯐꯤꯐꯥ ꯋꯥꯔꯜ ꯀꯞꯀꯤ ꯑꯔꯣꯏꯕ ꯀ꯭ꯋꯥꯔꯇꯔ ꯐꯥꯏꯅꯦꯜꯗ ꯉꯁꯤ ꯃꯣꯔꯣꯀꯣꯒ ꯄꯣꯔꯇꯨꯒꯥꯜꯒ ꯏꯪꯂꯦꯟꯒ ꯐ꯭ꯔꯥꯟꯁꯀ ꯁꯥꯟꯅꯔꯒꯅꯤ꯫ ꯃꯨꯈ꯭ꯌ ꯃꯟꯇ꯭ꯔꯤ ꯅꯣꯡꯊꯣꯝꯕꯝ ꯕꯤꯔꯦꯟ ꯁꯤꯡꯅ ꯁꯚꯥꯄꯇꯤ ꯑꯣꯏꯗꯨꯅ ꯔꯥꯖ꯭ꯌ ꯑꯁꯤꯗ ꯂꯩꯔꯤꯕ ꯗꯤꯄꯨꯇꯤ ꯀꯃꯤꯁꯅꯔꯁꯤꯡ ꯑꯃꯁꯨꯡ ꯁꯕ ꯗꯤꯕꯤꯖꯅꯦꯜ ꯑꯣꯐꯤꯁꯔꯁꯤꯡꯒꯤ ꯃꯤꯐꯝ ꯑꯃ ꯉꯁꯤ ꯏꯝꯐꯥꯜꯗ ꯂꯩꯕ ꯃꯨꯈ꯭ꯌ ꯃꯟꯇ꯭ꯔꯤꯒꯤ ꯁꯦꯀ꯭ꯔꯦꯇꯔꯤꯌꯦꯠꯀꯤ ꯕꯪꯒ꯭ꯂꯣ ꯂꯣꯟꯗ ꯄꯥꯡꯊꯣꯛꯈ꯭ꯔꯦ꯫ ꯃꯤꯐꯝ ꯑꯗꯨꯗ ꯇꯣꯉꯥꯟ ꯇꯣꯉꯥꯟꯕ ꯍꯤꯔꯝ ꯀꯌꯥꯃꯔꯨꯝ ꯈꯟꯅꯈꯤ꯫ ꯃꯗꯨꯒꯤ ꯃꯅꯨꯡꯗ ꯏꯂꯦꯛꯇꯣꯔꯦꯜ ꯔꯣꯜꯗ ꯁꯥꯁꯤꯟꯅꯕ ꯃꯤꯡꯁꯤꯡ ꯍꯥꯞꯆꯤꯟꯕꯒꯤ ꯆꯥꯡ ꯋꯥꯡꯈꯠꯂꯛꯂꯤꯕ ꯑꯗꯨ ꯈꯪꯗꯣꯛꯇꯨꯅ ꯂꯧꯊꯣꯛꯅꯕ ꯍꯣꯠꯂꯛꯄ, ꯑꯥꯙꯥꯔꯒ ꯁꯝꯅꯍꯟꯕꯒꯤ ꯆꯥꯡ ꯍꯦꯟꯒꯠꯍꯟꯕ ꯌꯥꯎꯅ ꯋꯥꯐꯝꯁꯤꯡ ꯈꯟꯅꯈꯤ꯫ ꯃꯗꯨꯒꯤ ꯃꯊꯛꯇ ꯔꯥꯖ꯭ꯌ ꯑꯁꯤꯒꯤ ꯑꯁꯦꯡꯕ ꯃꯤꯁꯤꯡ ꯈꯪꯗꯣꯛꯅꯕ ꯁꯦꯟꯁꯁ ꯔꯤꯄꯣꯔꯠ ꯅꯧꯍꯧꯅꯅ ꯌꯦꯡꯁꯤꯟꯕꯒꯤ ꯋꯥꯐꯝꯁꯨ ꯈꯟꯅꯈꯤ ꯍꯥꯏꯔꯤ꯫ ꯃꯥꯂꯦꯝꯒꯤ ꯑꯇꯩ ꯃꯐꯝꯁꯤꯡꯒ ꯂꯣꯏꯅꯅ ꯃꯅꯤꯄꯨꯔꯗꯁꯨ ꯉꯁꯤ ꯏꯟꯇꯔꯅꯦꯁꯅꯦꯜ ꯍ꯭ꯌꯨꯃꯦꯟ ꯔꯥꯏꯠꯁ ꯗꯦꯒꯤ ꯊꯧꯔꯝ ꯄꯥꯡꯊꯣꯛꯂꯤ꯫ ꯅꯨꯃꯤꯠ ꯑꯁꯤꯅ ꯂꯥꯛꯄꯗ ꯃꯍꯥꯛꯀꯤ ꯄꯥꯎꯖꯦꯜ ꯄꯤꯔꯗꯨꯅ ꯃꯨꯈ꯭ꯌ ꯃꯟꯇ꯭ꯔꯤ ꯅꯣꯡꯊꯣꯝꯕꯝ ꯕꯤꯔꯦꯟ ꯍꯥꯏ, ꯃꯤꯑꯣꯏꯕꯒꯤ ꯍꯛ ꯉꯥꯛꯄ ꯍꯥꯏꯕꯁꯤ ꯃꯤꯑꯣꯏꯕꯒꯤ ꯄꯨꯟꯁꯤꯗ ꯈ꯭ꯋꯥꯏꯗꯒꯤ ꯇꯧꯐꯗ꯭ꯔꯕ ꯊꯕꯛꯅꯤ꯫ ꯅꯨꯃꯤꯠ ꯑꯁꯤꯅ ꯂꯥꯛꯄꯗ ꯃꯤꯑꯣꯏ ꯑꯃꯒꯤ ꯍꯛ ꯃꯄꯨꯡ ꯐꯥꯅ ꯉꯥꯛꯅꯕ ꯑꯩꯈꯣꯏ ꯑꯃꯠꯇ ꯑꯣꯏꯅ ꯋꯥꯔꯦꯞ ꯂꯧꯃꯤꯟꯅꯔꯁꯤ ꯍꯥꯏꯅ ꯃꯨꯈ꯭ꯌ ꯃꯟꯇ꯭ꯔꯤꯅ ꯃꯈꯥ ꯇꯥꯈꯤ꯫ ꯃꯅꯤꯄꯨꯔ ꯁ꯭ꯇꯦꯠ ꯂꯤꯒꯦꯜ ꯁꯔꯚꯤꯁꯦꯁ ꯑꯣꯊꯣꯔꯤꯇꯤꯒꯤ ꯃꯈꯥꯗ ꯀꯦꯝꯄꯦꯟ ꯐꯣꯔ ꯁꯣꯁꯤꯌꯦꯜ ꯑꯞꯂꯤꯐꯃꯦꯟ ꯀꯪꯂꯩꯄꯥꯛ ꯖꯤꯔꯤꯕꯥꯝꯅ ꯁꯤꯟꯗꯨꯅ ꯖꯤꯔꯤꯕꯥꯝꯗ ꯂꯩꯕ RK Sanatombi ꯗꯦꯕꯤ ꯕꯤꯗ꯭ꯌꯥꯂꯌꯒꯤ ꯑꯣꯗꯤꯇꯣꯔꯤꯌꯝꯗ ꯅꯨꯃꯤꯠ ꯑꯁꯤ ꯉꯁꯤ ꯄꯥꯡꯊꯣꯛꯈꯤ꯫ ꯊꯧꯔꯝꯗꯨꯗ ꯑꯈꯪ ꯑꯍꯩ ꯀꯌꯥꯅ ꯍ꯭ꯌꯨꯃꯦꯟ ꯔꯥꯏꯠꯁꯀꯤ ꯃꯇꯥꯡꯗ ꯋꯥꯐꯝ ꯀꯌꯥ ꯐꯣꯡꯗꯣꯛꯈꯤ ꯑꯃꯁꯨꯡ ꯂꯥꯏ ꯌꯦꯛꯄ ꯆꯥꯡꯗꯝꯅꯕꯗ ꯃꯀꯣꯛ ꯃꯊꯪ ꯇꯥꯔꯕꯁꯤꯡꯗ ꯃꯅꯥ ꯃꯊꯨꯝꯁꯤꯡ ꯌꯦꯟꯊꯣꯛꯈꯤ꯫ ꯏꯟꯇꯔꯅꯦꯁꯅꯦꯜ ꯍ꯭ꯌꯨꯃꯦꯟ ꯔꯥꯏꯠ ꯗꯦ ꯉꯁꯤ ꯆꯨꯔꯥꯆꯥꯟꯄꯨꯔ ꯖꯤꯂꯥꯒꯤ ꯀꯪꯕꯥꯏ ꯁꯕ ꯗꯤꯕꯤꯖꯟꯒꯤ ꯅꯥꯂꯣꯟ ꯈꯨꯡꯒꯪꯗ ꯄꯥꯡꯊꯣꯛꯈ꯭ꯔꯦ꯫ "Dignity, Freedom and Justice for All" ꯍꯥꯏꯕ ꯋꯥꯈꯜꯂꯣꯟꯗ ꯄꯥꯡꯊꯣꯛꯈꯤꯕ ꯊꯧꯔꯝ ꯑꯗꯨ ꯅ꯭ꯌꯨ ꯂꯥꯏꯐ ꯐꯥꯎꯟꯗꯦꯁꯟ ꯃꯣꯏꯔꯥꯡꯅ ꯁꯤꯟꯕꯅꯤ꯫ ꯅꯨꯃꯤꯠ ꯑꯁꯤ ꯊꯧꯕꯥꯜ ꯖꯤꯂꯥꯒꯤ ꯋꯥꯡꯖꯤꯡꯗꯁꯨ ꯄꯥꯡꯊꯣꯛꯈꯤ꯫ ꯊꯧꯔꯝꯗꯨꯗ ꯅꯨꯄꯤ ꯂꯨꯆꯤꯡꯕꯁꯤꯡ ꯑꯃꯗꯤ ꯅꯍꯥ ꯀꯌꯥꯃꯔꯨꯝꯅ ꯁꯔꯨꯛ ꯌꯥꯈꯤ꯫ NFI field office ꯊꯧꯕꯥꯜꯅ ꯁꯤꯟꯕ ꯊꯧꯔꯝ ꯑꯗꯨꯗ ꯍ꯭ꯌꯨꯃꯦꯟ ꯔꯥꯏꯠꯁꯀꯤ ꯃꯇꯥꯡꯗ ꯋꯥꯐꯝ ꯀꯌꯥ ꯈꯟꯅ ꯅꯩꯅꯈꯤ ꯍꯥꯏꯔꯤ꯫ 16 Days Activism Against Gender Based Violence, Unite Activism to End Violence Against Women and Girls ꯍꯥꯏꯕꯁꯤꯒꯤ ꯃꯇꯥꯡꯗ ꯅꯨꯃꯤꯠ 16ꯅꯤ ꯆꯨꯞꯅ ꯆꯠꯊꯔꯛꯄ ꯊꯧꯔꯝ ꯏꯝꯐꯥꯜꯗ ꯉꯁꯤ ꯂꯣꯏꯁꯤꯟꯈ꯭ꯔꯦ꯫ ꯀꯦꯟꯗ꯭ꯔꯒꯤ ꯋꯤꯃꯦꯟ ꯑꯦꯟ ꯆꯥꯏꯜ ꯗꯦꯕꯂꯞꯃꯦꯟ ꯃꯟꯇ꯭ꯔꯥꯂꯣꯏꯒꯤ ꯃꯈꯥꯗ ꯂꯩꯕ ꯋꯥꯟ ꯁ꯭ꯇꯣꯞ ꯁꯦꯟꯇꯔ ꯃꯅꯤꯄꯨꯔ 16 ꯗꯤꯁꯇ꯭ꯔꯤꯛꯅ ꯁꯤꯟꯗꯨꯅ ꯃꯃꯥꯡ ꯊꯥꯒꯤ 25ꯗꯒꯤ ꯗꯤꯁꯇ꯭ꯔꯤꯛ ꯑꯦꯗꯃꯤꯅꯤꯁꯇ꯭ꯔꯦꯁꯟꯒ ꯈꯨꯠꯁꯝꯅꯔꯒ ꯄꯣꯁꯇꯔ ꯀꯦꯝꯄꯦꯟ ꯑꯃꯗꯤ ꯁꯤꯒꯅꯦꯆꯔ ꯀꯦꯝꯄꯦꯟ ꯄꯥꯡꯊꯣꯛꯇꯨꯅ ꯂꯥꯛꯂꯤ꯫ ꯉꯁꯤ ꯂꯣꯏꯁꯤꯟꯕꯒꯤ ꯊꯧꯔꯝ ꯋꯥꯛꯁ ꯃꯟꯇ꯭ꯔꯤ ꯒꯣꯕꯤꯟꯗꯥꯁ ꯀꯣꯟꯊꯧꯖꯝ, ꯁꯣꯁꯤꯌꯦꯜ ꯋꯦꯜꯐꯤꯌꯔ ꯃꯟꯇ꯭ꯔꯤ ꯍꯩꯈꯥꯝ ꯗꯤꯡꯒꯣ, ꯃꯅꯤꯄꯨꯔ ꯁ꯭ꯇꯦꯠ ꯀꯃꯤꯁꯟ ꯐꯣꯔ ꯋꯤꯃꯦꯟꯒꯤ ꯆꯦꯌꯔꯄꯔꯁꯟ ꯁ꯭ꯔꯤꯃꯇꯤ ꯎꯜꯀꯥ ꯁꯂꯥꯝꯅꯆꯤꯡꯕꯅ ꯁꯔꯨꯛ ꯌꯥꯈꯤ꯫ ꯊꯧꯔꯝꯗ ꯁꯔꯨꯛ ꯌꯥꯔꯗꯨꯅ ꯁ꯭ꯔꯤ ꯒꯣꯕꯤꯟꯗꯥꯁ ꯀꯣꯟꯊꯧꯖꯝꯅ ꯍꯥꯏ, ꯆꯥꯎꯈꯠꯄ ꯔꯥꯏꯖ꯭ꯌ ꯑꯃ ꯑꯣꯏꯍꯟꯁꯤ ꯍꯥꯏꯔꯕꯗꯤ ꯅꯨꯄꯥ ꯅꯨꯄꯤ ꯆꯞ ꯃꯥꯟꯅꯅ ꯂꯩꯇꯕ ꯌꯥꯔꯣꯏ꯫ ꯃꯍꯥꯛꯅ ꯍꯥꯏ, ꯍꯧꯖꯤꯛꯀꯤ ꯃꯇꯝ ꯑꯁꯤꯗ ꯅꯨꯄꯤ ꯑꯉꯥꯡꯗ ꯆꯠꯊꯔꯛꯄ ꯍꯤꯡꯁꯥꯒꯤ ꯊꯕꯛꯁꯤꯡ ꯑꯁꯤ ꯃꯤꯑꯣꯏꯕ ꯈꯨꯟꯅꯥꯏꯗ ꯁꯤꯡꯅꯕꯒ ꯆꯞ ꯃꯥꯟꯅꯩ꯫ ꯑꯁꯤꯒꯨꯝꯕ ꯍꯤꯡꯁꯥ ꯆꯠꯊꯔꯤꯕꯁꯤꯡ ꯑꯗꯨ ꯃꯤꯑꯣꯏꯕ ꯅꯠꯇꯦ꯫ ꯃꯍꯥꯛꯅ ꯍꯥꯏ, ꯔꯥꯏꯖ꯭ꯌ ꯑꯁꯤꯒꯤ ꯁꯣꯁꯤꯌꯣ ꯏꯀꯣꯅꯣꯃꯤꯒꯤ ꯂꯝꯗ ꯅꯨꯄꯤꯁꯤꯡꯅ ꯆꯥꯎꯔꯕ ꯊꯧꯗꯥꯡ ꯂꯧꯔꯤ꯫ ꯈꯨꯟꯅꯥꯏ ꯑꯁꯤꯗ ꯅꯨꯄꯤꯁꯤꯡꯒꯤ ꯊꯧꯗꯥꯡ ꯅꯨꯄꯥ ꯑꯣꯏꯕꯁꯤꯡꯅ ꯈꯪꯕꯒꯤ ꯇꯉꯥꯏꯐꯗꯕ ꯂꯩ꯫ ꯁ꯭ꯔꯤ ꯒꯣꯕꯤꯟꯗꯥꯁꯅ ꯍꯥꯏ, ꯔꯥꯅꯤ ꯒꯥꯏꯗꯤꯟꯂꯤꯎꯒꯨꯝꯕ ꯄꯣꯛꯄ ꯂꯝꯗꯝ ꯑꯃꯁꯨꯡ ꯏꯃꯥ ꯀꯩꯊꯦꯜ ꯂꯩꯕ ꯂꯝꯗꯝ ꯑꯁꯤꯗ ꯋꯥꯟ ꯁ꯭ꯇꯣꯞ ꯁꯦꯟꯇꯔꯅ ꯂꯧꯔꯤꯕ ꯊꯧꯗꯥꯡ ꯑꯁꯤ ꯍꯦꯟꯅ ꯄꯨꯛꯅꯤꯡ ꯊꯧꯒꯠꯇꯨꯅ ꯂꯝꯗꯝ ꯑꯁꯤꯗꯒꯤ ꯅꯨꯄꯤꯁꯤꯡꯗ ꯆꯠꯊꯕ ꯍꯤꯡꯁꯥ ꯃꯨꯊꯠꯅꯕ ꯃꯤꯌꯥꯝ ꯄꯨꯟꯅ ꯊꯧꯗꯥꯡ ꯂꯧꯃꯤꯟꯅꯁꯤ ꯍꯥꯏꯈꯤ꯫ ꯊꯧꯔꯝꯗꯨꯗ ꯁꯔꯨꯛ ꯌꯥꯈꯤꯕ ꯁꯣꯁꯤꯌꯦꯜ ꯋꯦꯜꯐꯤꯌꯔ ꯃꯟꯇ꯭ꯔꯤ ꯍꯩꯈꯥꯝ ꯗꯤꯡꯒꯣꯅ ꯍꯥꯏ, ꯅꯨꯄꯤ ꯑꯉꯥꯡꯁꯤꯡꯗ ꯆꯠꯊꯕ ꯍꯤꯡꯁꯥꯒꯤ ꯊꯕꯛ ꯃꯔꯨ ꯐꯪꯅ ꯃꯨꯊꯠꯅꯕ ꯂꯝꯗꯝ ꯑꯁꯤ ꯏꯪ ꯇꯞꯄ ꯂꯝꯗꯝ ꯑꯃ ꯑꯣꯏꯅꯕ ꯍꯣꯠꯅꯕꯗ ꯃꯤꯌꯥꯝ ꯄꯨꯝꯕ ꯍꯤꯔꯝ ꯑꯁꯤꯒꯤ ꯃꯇꯥꯡꯗ ꯚꯥꯞ ꯇꯥꯍꯟꯕ ꯇꯉꯥꯏ ꯐꯗꯦ꯫ ꯃꯍꯥꯛꯅ ꯍꯥꯏ, ꯁꯣꯁꯤꯌꯦꯜ ꯋꯦꯜꯐꯤꯌꯔ ꯕꯤꯚꯥꯒꯀꯤ ꯃꯈꯥꯗ ꯖꯤꯂꯥ ꯈꯨꯗꯤꯡꯃꯛꯇ ꯅꯨꯄꯤ ꯑꯉꯥꯡꯁꯤꯡꯒꯤ ꯃꯊꯛꯇ ꯆꯠꯊꯔꯤꯕ ꯃꯤꯑꯣꯠ ꯃꯤꯅꯩꯁꯤꯡ ꯑꯁꯤ ꯃꯨꯊꯠꯅꯕꯒꯤꯗꯃꯛ ꯃꯤꯌꯥꯝꯗ ꯄꯥꯎꯖꯦꯜ ꯄꯤꯗꯨꯅ ꯂꯥꯛꯄꯒꯤ ꯁꯔꯨꯛ ꯑꯃ ꯑꯣꯏꯅ ꯋꯥꯟ ꯁ꯭ꯇꯣꯞ ꯁꯦꯟꯇꯔ ꯃꯅꯤꯄꯨꯔꯅ ꯄꯥꯡꯊꯣꯛꯂꯤꯕ ꯊꯧꯔꯝ ꯑꯁꯤ ꯄꯨꯛꯅꯤꯡ ꯊꯧꯒꯠꯅꯤꯡꯉꯥꯏꯅꯤ꯫ ꯁ꯭ꯔꯤ ꯗꯤꯡꯒꯣꯅ ꯍꯥꯏ꯫ ꯑꯇꯣꯞ ꯑꯇꯣꯞꯄ ꯁ꯭ꯇꯦꯠꯁꯤꯡꯒ ꯌꯦꯡꯅꯔꯨꯕ ꯃꯇꯝꯗ ꯑꯩꯈꯣꯏ ꯃꯅꯤꯄꯨꯔꯅ ꯐꯤꯐꯇ ꯂꯩꯔꯒꯁꯨ ꯃꯁꯤ ꯍꯦꯟꯅ ꯑꯩꯈꯣꯏ ꯐꯥꯔꯁꯇ, ꯍꯥꯏꯗꯤ ꯀ꯭ꯔꯥꯏꯝ ꯑꯒꯦꯟꯁ ꯋꯨꯃꯦꯟꯁꯤ ꯌꯥꯝꯅ ꯂꯤꯁ ꯑꯣꯏꯅꯅꯕ ꯀꯩꯅꯣꯁꯤꯗꯩꯗ ꯑꯩꯈꯣꯏꯅ ꯑꯦꯋꯦꯔꯅꯦꯁꯁꯦ ꯄꯤꯔꯀꯥꯟꯗ ꯗꯤꯁꯇ꯭ꯔꯤꯛ ꯗꯤꯁꯇ꯭ꯔꯤꯛꯁꯤꯗꯩꯗ ꯐꯖꯅ ꯁꯤ ꯁꯨꯃꯥꯏꯅ ꯇꯧꯔꯀꯥꯟꯗ ꯑꯩꯈꯣꯏꯅ ꯁꯤꯒꯨꯝꯕ ꯄ꯭ꯔꯣꯒ꯭ꯔꯥꯝ, ꯑꯦꯋꯦꯔꯅꯦꯁ ꯄ꯭ꯔꯣꯒ꯭ꯔꯥꯝꯁꯦ ꯖꯒꯥ ꯖꯒꯥꯗ ꯃꯅꯤꯄꯨꯔꯒꯤ ꯂꯩꯔꯤꯕ ꯗꯤꯁꯇ꯭ꯔꯤꯛ ꯈꯨꯗꯤꯡꯃꯛꯇ ꯄ꯭ꯔꯖꯥ ꯄꯨꯝꯅꯃꯛꯇ ꯑꯦꯋꯦꯔ ꯑꯣꯏꯔꯀꯥꯟꯗ ꯍꯥꯏꯔꯤꯕ ꯀ꯭ꯔꯥꯏꯝ ꯑꯦꯒꯦꯟꯁ ꯋꯨꯃꯦꯟꯁꯤ ꯀꯩꯅꯣꯁꯤ ꯍꯟꯊꯔꯛꯄꯁꯤ ꯑꯣꯏꯔꯛꯀꯗꯣꯏꯅꯤ꯫ ꯑꯗꯨꯅ ꯁꯨꯃꯥꯏꯅ ꯇꯧꯗꯅ ꯑꯩꯈꯣꯏꯒꯤ ꯃꯅꯤꯄꯨꯔꯁꯦ ꯋꯨꯃꯦꯟ ꯑꯦꯝꯄꯥꯋꯔꯃꯦꯟꯇꯗꯤ ꯑꯇꯣꯞ ꯑꯇꯣꯞꯄ ꯁ꯭ꯇꯦꯠꯁꯤꯡꯒ ꯌꯦꯡꯅꯔꯨꯔꯒꯗꯤ ꯌꯥꯝꯅ ꯃꯥꯡꯖꯤꯟ ꯊꯥꯕ ꯑꯗꯨꯒꯨꯝꯕ ꯁ꯭ꯇꯦꯠ ꯑꯃꯈꯛꯅꯤ ꯍꯥꯏꯗꯅ ꯑꯩ ꯊꯝꯖꯅꯤꯡꯉꯤ꯫ ꯉꯁꯤꯃꯛ ꯏꯃꯥ ꯃꯥꯔꯀꯦꯠ ꯌꯥꯝꯅ ꯃꯃꯤꯡ ꯂꯩꯕ, ꯃꯁꯤ ꯑꯦꯁꯤꯌꯥ ꯈꯛꯇ ꯅꯠꯇꯅ ꯄ꯭ꯔꯤꯊꯤꯕꯤ ꯄꯨꯝꯅꯃꯛꯅ ꯁꯤꯡꯊꯥꯅꯔꯤꯕ ꯑꯗꯨꯒꯨꯝꯕ ꯖꯒꯥ ꯑꯃꯈꯛꯅꯤ꯫ ꯑꯗꯨꯅ ꯁꯨꯃꯥꯏꯅ ꯇꯧꯗꯅ ꯑꯩꯈꯣꯏꯒꯤ ꯋꯨꯃꯦꯟ ꯑꯦꯝꯄꯥꯋꯔꯃꯦꯟꯇ ꯅꯨꯄꯤꯁꯤꯡꯇꯒꯤ ꯑꯣꯏꯕ ꯁꯨꯃꯥꯏꯅ ꯃꯥꯔꯀꯦꯠ ꯑꯃꯒ ꯂꯩꯕꯁꯦ ꯑꯩꯈꯣꯏꯒꯤ ꯏꯔꯝꯗꯝꯁꯤꯗ ꯄꯣꯛꯆꯕꯒꯤ ꯑꯩꯈꯣꯏ ꯌꯥꯝꯅ ꯆꯥꯎꯊꯣꯛꯆꯅꯤꯡꯉꯥꯏ ꯑꯣꯏ ꯍꯥꯏ꯫ ꯑꯅꯤꯁꯨꯕ ꯅꯝꯕꯣꯜ ꯕꯣꯔꯥ ꯐꯦꯁꯇꯤꯚꯦꯜ 2022 ꯂꯥꯏꯅꯤꯡꯊꯧ ꯈꯣꯔꯤꯐꯥꯕꯤꯒꯤ ꯃꯅꯥꯛꯇ ꯂꯩꯕ ꯋꯥꯛꯂꯦꯟ ꯀꯣꯟꯖꯤꯜ ꯂꯝꯄꯥꯛꯇ ꯅꯝꯕꯣꯜ ꯍꯥꯌꯔ ꯁꯦꯀꯦꯟꯗꯔꯤ ꯁ꯭ꯀꯨꯜꯒꯤ ꯄ꯭ꯂꯦꯒ꯭ꯔꯥꯎꯟ ꯐꯣꯏꯖꯤꯡ ꯑꯋꯥꯡꯗ ꯉꯁꯤꯗꯒꯤ ꯍꯧꯈ꯭ꯔꯦ꯫ ꯀꯪꯂꯩ ꯏꯀꯣ ꯇꯨꯔꯤꯖꯝ ꯗꯤꯕꯂꯞꯃꯦꯟꯠ ꯑꯦꯁꯣꯁꯤꯌꯦꯁꯟ ꯅꯝꯕꯣꯜ ꯕꯖꯥꯔꯅ ꯁꯤꯟꯗꯨꯅ ꯄꯥꯡꯊꯣꯛꯄ ꯊꯧꯔꯝ ꯑꯗꯨ ꯁꯣꯁꯤꯌꯦꯜ ꯋꯦꯜꯐꯤꯌꯔ ꯃꯟꯇ꯭ꯔꯤ ꯍꯩꯈꯥꯝ ꯗꯤꯡꯒꯣꯅ ꯍꯧꯗꯣꯛꯈꯤ꯫ ꯊꯧꯔꯝꯗꯨꯗ ꯋꯥ ꯉꯥꯡꯕꯗ ꯃꯟꯇ꯭ꯔꯤꯅ ꯍꯥꯏ, ꯃꯅꯤꯄꯨꯔꯗ ꯍꯧꯖꯤꯛ ꯍꯣꯡꯂꯛꯂꯤꯕ ꯑꯏꯪ ꯑꯁꯥꯒꯤ ꯈꯣꯜ ꯀꯥꯏꯔꯛꯄꯒꯤ ꯐꯤꯕꯝ ꯑꯃ ꯂꯥꯛꯂꯦ꯫ ꯏꯪꯒꯗꯕ ꯃꯇꯝꯗ ꯏꯪꯗꯕ ꯑꯁꯤ ꯌꯥꯝꯅ ꯅꯨꯡꯅꯥꯡꯅꯤꯡꯉꯥꯏꯅꯤ꯫ ꯃꯍꯥꯛꯅ ꯍꯥꯏ, ꯂꯝꯗꯝ ꯑꯁꯤꯒꯤ ꯔꯤꯁꯣꯔꯁ ꯅꯤꯡꯊꯤꯅ ꯂꯩꯇꯕ ꯑꯃꯁꯨꯡ ꯁꯦꯟꯃꯤꯠꯂꯣꯟ ꯃꯔꯥꯡ ꯀꯥꯏꯅ ꯂꯩꯇꯕ ꯑꯁꯤꯗ ꯇꯨꯔꯤꯖꯝꯅ ꯑꯆꯧꯕ ꯊꯧꯗꯥꯡ ꯂꯧꯕ ꯌꯥꯏ꯫ ꯃꯔꯝ ꯑꯗꯨꯅ ꯔꯤꯁꯣꯔꯁ ꯍꯦꯟꯒꯠꯍꯟꯅꯕ ꯇꯨꯔꯤꯖꯝꯒꯤ ꯂꯝꯗ ꯑꯍꯦꯟꯕ ꯃꯤꯠꯌꯦꯡ ꯆꯪꯕꯒꯤ ꯇꯉꯥꯏꯐꯗꯕ ꯂꯩꯔꯦ꯫ ꯊꯧꯔꯝꯗ ꯁꯔꯨꯛ ꯌꯥꯈꯤꯕ ꯁꯤꯛꯁꯥ ꯃꯟꯇ꯭ꯔꯤ ꯇꯤ.ꯑꯩꯆ. ꯕꯁꯟꯇ ꯀꯨꯃꯥꯔꯅ ꯍꯥꯏ, ꯑꯁꯤꯒꯨꯝꯕ ꯕꯣꯔꯥ ꯐꯦꯁꯇꯤꯚꯦꯜ ꯄꯥꯡꯊꯣꯛꯄ ꯑꯁꯤ ꯊꯥꯒꯠꯅꯤꯡꯉꯥꯏꯅꯤ꯫ ꯅꯝꯕꯣꯜ ꯑꯁꯤ ꯑꯩꯇꯤꯍꯥꯁꯤꯛ ꯑꯣꯏꯕ ꯁꯍꯔ ꯑꯃꯅꯤ꯫ ꯃꯍꯥꯛꯅ ꯍꯥꯏ, ꯂꯣꯜ ꯍꯥꯏꯕꯁꯤꯅ ꯂꯝꯗꯝ ꯑꯃꯒꯤ ꯀꯂꯥ ꯁꯪꯁꯀ꯭ꯔꯤꯇꯤꯕꯨ ꯃꯁꯛ ꯇꯥꯛꯂꯤ꯫ ꯃꯟꯇ꯭ꯔꯤꯅ ꯍꯥꯏ, ꯂꯝꯗꯝ ꯑꯃꯒꯤ ꯆꯠꯅꯕꯤ ꯑꯃꯁꯨꯡ ꯀꯂꯥ ꯁꯪꯁꯀ꯭ꯔꯤꯇꯤ ꯈꯪꯒꯦ ꯍꯥꯏꯔꯕꯗꯤ ꯃꯐꯝ ꯑꯗꯨꯒꯤ ꯆꯤꯟꯖꯥꯛ ꯆꯥꯔꯕ ꯃꯇꯝꯗ ꯈꯪꯒꯅꯤ꯫ ꯅꯝꯕꯣꯜꯒꯤ ꯑꯣꯏꯅꯁꯨ ꯅꯝꯕꯣꯜ ꯕꯣꯔꯥ ꯆꯥꯔꯕ ꯃꯇꯝꯗ ꯃꯐꯝ ꯑꯁꯤꯒꯤ ꯆꯠꯅ ꯂꯣꯟꯆꯠꯁꯤꯡ ꯂꯥꯏꯅ ꯈꯪꯕ ꯉꯝꯒꯅꯤ꯫ ꯕꯣꯔꯥ ꯐꯦꯁꯇꯤꯚꯦꯜ ꯑꯁꯤꯗ ꯄꯨꯟꯅ ꯁ꯭ꯇꯣꯜ 65 ꯍꯥꯡꯗꯣꯛꯂꯤ꯫ Emerging Issues on Rights and Equality in Various Aspects ꯍꯥꯏꯕꯁꯤꯒꯤ ꯃꯇꯥꯡꯗ ꯃꯤꯐꯝ ꯑꯃ ꯅꯝꯕꯣꯜ ꯑꯦꯁ ꯋꯤꯃꯦꯟꯁ ꯀꯣꯂꯦꯖꯇ ꯉꯁꯤ ꯄꯥꯡꯊꯣꯛꯈ꯭ꯔꯦ꯫ ꯊꯧꯔꯝꯗ ꯁꯔꯨꯛ ꯌꯥꯈꯤꯕ ꯁꯤꯛꯁꯥ ꯃꯟꯇ꯭ꯔꯤ ꯇꯤ.ꯑꯩꯆ. ꯕꯁꯟꯇ ꯀꯨꯃꯥꯔꯅ ꯍꯥꯏ, ꯃꯍꯩꯔꯣꯏꯁꯤꯡꯅ ꯂꯝꯆꯠ ꯕꯦꯕꯥꯔ ꯉꯥꯛꯅ ꯆꯠꯂꯕꯗꯤ ꯂꯩꯕꯥꯛ ꯑꯁꯤ ꯍꯦꯟꯅ ꯐꯍꯟꯕꯗ ꯃꯇꯦꯡ ꯑꯣꯏꯒꯅꯤ꯫ ꯃꯍꯥꯛꯅ ꯍꯥꯏ, ꯔꯥꯖ꯭ꯌ ꯑꯁꯤꯗ ꯍꯧꯖꯤꯛ ꯄꯥꯜꯂꯤꯕ ꯁꯔꯀꯥꯔ ꯑꯁꯤꯅ ꯑꯅꯧꯕ ꯈꯣꯡꯊꯥꯡ ꯑꯣꯏꯅ ꯔꯥꯖ꯭ꯌ ꯑꯁꯤꯗ ꯂꯩꯔꯤꯕ ꯂꯣꯜ ꯇꯔꯦꯠ ꯇꯝꯅꯕ ꯊꯧꯔꯥꯡ ꯄꯥꯏꯈꯠꯂꯦ꯫ ꯖꯥꯇꯤ ꯑꯃꯅ ꯑꯇꯣꯞꯄ ꯂꯣꯜ ꯑꯃ ꯈꯪꯕꯅ ꯅꯨꯡꯁꯤꯅꯕ ꯄꯨꯔꯛꯄ ꯍꯦꯟꯒꯅꯤ꯫ ꯃꯍꯥꯛꯅ ꯍꯥꯏ, ꯄ꯭ꯔꯙꯥꯟ ꯃꯟꯇ꯭ꯔꯤ ꯅꯔꯦꯟꯗ꯭ꯔ ꯃꯣꯗꯤꯒꯤ ꯂꯨꯆꯤꯡ ꯃꯈꯥꯗ ꯂꯩꯕꯥꯛ ꯑꯁꯤꯗ ꯂꯩꯔꯤꯕ ꯃꯤꯄꯨꯝ ꯈꯨꯗꯤꯡꯃꯛꯀꯤ ꯇꯉꯥꯏꯐꯗꯅ ꯆꯪꯕ ꯄꯣꯠꯂꯝꯁꯤꯡ ꯐꯪꯍꯟꯅꯕ ꯍꯣꯠꯅꯔꯤ꯫ ꯃꯁꯤ ꯃꯤꯑꯣꯏꯕꯒꯤ ꯍꯛꯀꯤ ꯁꯔꯨꯛ ꯑꯃꯅꯤ꯫ ꯀꯔꯤꯒꯨꯝꯕ ꯃꯤꯑꯣꯏ ꯑꯃꯒꯤ ꯇꯉꯥꯏꯐꯗꯕ ꯄꯣꯠꯂꯝꯁꯤꯡ ꯆꯞ ꯆꯥꯅ ꯐꯪꯂꯕ ꯃꯇꯝꯗ ꯂꯩꯕꯥꯛ ꯑꯃ ꯆꯥꯎꯈꯠꯄ ꯍꯥꯏꯕꯗꯨ ꯄꯨꯔꯛꯄ ꯉꯝꯒꯅꯤ꯫ ꯃꯟꯇ꯭ꯔꯤꯅ ꯍꯥꯏ, ꯚꯥꯔꯠꯅ ꯄ꯭ꯔꯁꯤꯗꯦꯟꯁꯤ ꯑꯣꯏꯗꯨꯅ ꯍꯧꯖꯤꯛ ꯄꯥꯡꯊꯣꯛꯀꯗꯧꯔꯤꯕ G20ꯒꯤ ꯁꯔꯨꯛ ꯑꯃ ꯑꯣꯏꯅ ꯃꯅꯤꯄꯨꯔꯁꯨ ꯊꯧꯔꯝ ꯀꯌꯥ ꯄꯥꯡꯊꯣꯛꯅꯕ ꯁꯦꯝ ꯁꯥꯔꯦ꯫ ꯃꯥꯂꯦꯝꯒꯤ ꯃꯤꯑꯣꯏ ꯀꯌꯥ G20ꯒ ꯃꯔꯤ ꯂꯩꯅꯅ ꯔꯥꯖ꯭ꯌꯁꯤꯗ ꯂꯥꯛꯄ ꯃꯇꯝꯗ ꯑꯩꯈꯣꯏꯒꯤ ꯂꯩꯖꯔꯤꯕ ꯄꯣꯠꯊꯣꯛꯁꯤꯡ ꯎꯠꯊꯣꯛꯅꯕ ꯍꯣꯠꯅꯒꯗꯕꯅꯤ, ꯃꯟꯇ꯭ꯔꯤꯅ ꯍꯥꯏ꯫ ꯐꯨꯗ ꯑꯥꯏꯇꯦꯝ ꯍꯥꯏꯕ, ꯂꯦꯡꯒ꯭ꯋꯦꯖ ꯍꯥꯏꯕꯁꯦ ꯑꯩꯈꯣꯏꯒꯤ ꯀꯜꯆꯔꯒꯤ ꯁꯛ ꯇꯥꯛꯏꯕꯅꯦꯕ꯫ What is culture? Heritage, history, ꯁꯤ ꯀꯜꯆꯔꯅꯦꯕ, ꯑꯩꯈꯣꯏꯒꯤ ꯀꯜꯆꯔ, ꯗꯥꯟꯁ꯫ ꯑꯗꯨꯒ ꯈ꯭ꯋꯥꯏꯗꯒꯤ ꯃꯔꯨꯑꯣꯏꯕꯗꯤ ꯑꯩꯈꯣꯏꯒꯤ ꯃꯐꯝ ꯑꯃꯒꯤ ꯀꯜꯆꯔ ꯈꯪꯒꯦ ꯍꯥꯏ ꯇꯥꯔꯒꯗꯤ ꯑꯗꯨꯒꯤ ꯃꯐꯝꯗꯨꯒꯤ ꯐꯨꯗ ꯇꯦꯁ ꯇꯧꯔꯗꯤ ꯀꯜꯆꯔꯗꯨꯒꯤ ꯑꯦꯁꯄꯦꯛ ꯑꯃꯗꯤ ꯈꯪꯉꯦꯅ ꯍꯥꯏꯅꯔꯤꯕꯅꯦꯕ꯫ ꯑꯗꯨꯅ ꯕꯣꯔꯥꯁꯦ ꯑꯩꯈꯣꯏꯒꯤ ꯀꯜꯆꯔꯦꯜ ꯁꯤꯒꯅꯤꯐꯤꯀꯦꯟꯁ ꯂꯩꯕ ꯑꯗꯨꯒꯨꯝꯕ ꯐꯨꯗ ꯑꯥꯏꯇꯦꯝ ꯑꯃꯅꯤ ꯍꯥꯏꯕꯁꯦ ꯑꯩ ꯊꯝꯖꯒꯦ꯫ ꯑꯥꯀꯥꯁꯕꯥꯅꯤ ꯏꯝꯐꯥꯜꯒꯤ ꯏ-ꯄꯥꯎ ꯀꯥꯡꯕꯨꯅ ꯅꯣꯡꯃꯥꯏꯖꯤꯡ ꯅꯨꯃꯤꯠ ꯈꯨꯗꯤꯡꯒꯤ ꯑꯌꯨꯛ ꯄꯨꯡ 6 ꯃꯤꯅꯤꯠ 40ꯗ ꯁꯟꯗꯣꯛꯄ ꯑꯈꯟꯅꯕ ꯊꯧꯔꯝꯗ ꯍꯌꯦꯡ ꯌꯦꯜꯍꯧꯉꯩꯒꯤ ꯃꯁꯥꯟꯅ ꯃꯨꯛꯅꯥ ꯀꯧꯕ ꯊꯧꯔꯝ ꯑꯃ ꯁꯟꯗꯣꯛꯀꯅꯤ꯫ ꯊꯧꯔꯝ ꯑꯁꯤ ꯀꯪꯂꯥ ꯑꯃꯁꯨꯡ ꯁꯉꯥꯏ ꯆꯦꯅꯦꯜ ꯑꯅꯤꯃꯛꯇ ꯇꯥꯕ ꯐꯪꯒꯅꯤ꯫ ꯌꯨꯇ꯭ꯌꯨꯕ ꯆꯦꯅꯦꯜ AIR ꯏꯝꯐꯥꯜꯗꯁꯨ live streaming ꯇꯧꯒꯅꯤ꯫ ꯃꯨꯛꯅꯥ ꯍꯥꯏꯔꯤꯕ ꯃꯁꯥꯟꯅ ꯑꯁꯤ ꯃꯤ ꯑꯅꯤ ꯄꯥꯡꯒꯜꯅ ꯂꯧꯁꯤꯡꯅ ꯃꯨꯛꯅꯕ, ꯉꯥꯛꯊꯣꯛꯄ, ꯑꯃꯅ ꯑꯃꯕꯨ ꯉꯝꯅꯕ ꯈꯣꯡ ꯈꯨꯠꯀꯤ ꯂꯧꯁꯤꯡ ꯁꯤꯖꯤꯟꯅꯗꯨꯅ ꯃꯨꯛꯅꯗꯨꯅ ꯅꯝꯗꯨꯅ ꯇꯨꯍꯟꯕ ꯑꯁꯤꯅꯆꯤꯡꯕ ꯃꯔꯝꯁꯤꯡ ꯑꯁꯤꯗꯒꯤ ꯃꯨꯛꯅꯥ ꯀꯧꯈꯤꯕꯅꯤ ꯍꯥꯏꯅꯔꯤ꯫ ꯑꯔꯤꯕ ꯃꯇꯝꯒꯤ ꯃꯨꯛꯅꯥꯁꯤꯗ ꯖꯇ꯭ꯔꯥ ꯑꯁꯤ ꯂꯥꯔꯣꯏ ꯄꯥꯅꯥ, ꯍꯥꯏꯕꯗꯤ ꯄꯥꯈꯪꯁꯤꯡꯒꯤ, ꯃꯌꯨꯝ ꯄꯥꯟꯗ꯭ꯔꯤꯕ ꯀꯥꯡꯕꯨꯒꯤ, ꯁꯤꯡꯂꯣꯏ ꯄꯥꯅꯥ ꯍꯥꯏꯁꯤꯅ ꯃꯌꯨꯝ ꯄꯥꯜꯂꯕꯁꯤꯡꯒꯤ, ꯑꯁꯤꯒꯤꯁꯤꯗꯒꯤ ꯃꯤ ꯈ꯭ꯋꯥꯏꯗꯒꯤ ꯍꯦꯟꯅ ꯊꯥꯕ ꯉꯝꯕ ꯃꯤꯗꯣ꯫ 1984ꯒꯤ ꯑꯗꯨꯗꯒꯤꯗꯤ ꯃꯨꯛꯅꯥ ꯑꯦꯁꯣꯁꯤꯌꯦꯁꯟ ꯂꯤꯡꯈꯠꯆꯔꯦ, ꯂꯣꯏꯅꯅ ꯑꯅꯧꯕ ꯔꯨꯜ ꯁꯦꯝꯖꯔꯦ꯫ ꯁꯤ ꯃꯇꯥꯡꯗꯒꯤꯗꯤ ꯁ꯭ꯇꯦꯠ ꯂꯦꯚꯦꯜꯒꯤ ꯃꯨꯛꯅꯥ ꯇꯣꯔꯅꯥꯃꯦꯟ ꯇꯧꯔꯛ ꯂꯦꯞꯇꯅ ꯍꯣꯡꯂꯛꯂꯤꯕ ꯃꯥꯂꯦꯝꯒꯤ ꯑꯑꯣꯟꯕꯁꯤꯗ ꯃꯥꯒꯤ ꯃꯥꯒꯤ ꯐꯨꯔꯨꯞꯁꯤꯡꯒꯤ ꯃꯍꯧꯁꯥꯗꯒꯤ ꯁꯥꯒꯣꯟꯅꯔꯛꯂꯕ ꯃꯁꯥꯟꯅ, ꯖꯒꯣꯏ, ꯏꯁꯩ, ꯅꯥꯠ ꯆꯠꯅꯕꯤ ꯀꯌꯥꯕꯨ ꯆꯦꯛꯁꯤꯟꯅ ꯌꯣꯛꯈꯠꯅꯔꯛꯂꯤ꯫ ꯇꯥꯕꯤꯔꯤꯕ ꯄꯥꯎ ꯑꯁꯤ ꯑꯥꯀꯥꯁꯕꯥꯅꯤ ꯏꯝꯐꯥꯜꯗꯒꯤꯅꯤ꯫ ꯀꯦꯟꯗ꯭ꯔꯒꯤ ꯋꯤꯃꯦꯟ ꯑꯦꯟ ꯆꯥꯏꯜ ꯗꯦꯕꯂꯞꯃꯦꯟ ꯃꯟꯇ꯭ꯔꯤ ꯁ꯭ꯃ꯭ꯔꯤꯇꯤ ꯏꯔꯥꯅꯤꯅ ꯍꯥꯏꯔꯤ, ꯅꯤꯔꯚꯌꯥ ꯐꯟꯗꯒꯤ ꯇꯦꯡꯕꯥꯡꯒ ꯂꯣꯏꯅꯅ ꯁꯔꯀꯥꯔ ꯑꯁꯤꯅ ꯂꯩꯕꯥꯛ ꯑꯁꯤꯗ ꯐꯥꯁ ꯇ꯭ꯔꯦꯛ ꯀꯣꯔꯠ 1000 ꯂꯤꯡꯕ ꯉꯝꯂꯦ꯫ ꯄꯣꯛꯁꯣ ꯑꯦꯛꯀ ꯃꯔꯤ ꯂꯩꯅꯅ ꯗꯦꯜꯂꯤꯗ ꯄꯥꯡꯊꯣꯛꯄ ꯁ꯭ꯇꯦꯛꯍꯣꯜꯗꯔꯁꯤꯡꯒꯤ ꯃꯤꯐꯝ ꯑꯃꯗ ꯋꯥ ꯉꯥꯡꯂꯗꯨꯅ ꯃꯟꯇ꯭ꯔꯤꯅ ꯍꯥꯏ, ꯑꯄꯨꯟꯕ ꯐꯥꯁ ꯇ꯭ꯔꯦꯛ ꯀꯣꯔꯠꯁꯤꯡ ꯑꯁꯤꯒꯤ ꯃꯅꯨꯡꯗ ꯀꯣꯔꯠ 300ꯗꯤ ꯑꯉꯥꯡ ꯑꯃꯁꯨꯡ ꯄꯣꯛꯁꯣ ꯑꯦꯛꯀ ꯃꯔꯤ ꯂꯩꯅꯕ ꯀꯦꯁꯁꯤꯡ ꯄꯥꯏꯈꯠꯅꯕꯒꯤꯗꯃꯛꯇꯅꯤ꯫ ꯑꯦꯛ ꯑꯁꯤꯒꯤ ꯃꯈꯥꯗ ꯀꯦꯁꯁꯤꯡ ꯂꯣꯏꯁꯤꯟꯕꯗ ꯃꯇꯝ ꯆꯪꯂꯤꯕ ꯑꯗꯨꯒꯤ ꯃꯇꯥꯡꯗ ꯋꯥꯐꯝꯁꯤꯡ ꯐꯣꯡꯗꯣꯛꯂꯗꯨꯅ ꯃꯟꯇ꯭ꯔꯤꯅ ꯍꯥꯏ, ꯄꯣꯛꯁꯣ ꯀꯦꯁꯀ ꯃꯔꯤ ꯂꯩꯅꯕ ꯕꯤꯆꯥꯔ ꯂꯣꯏꯁꯤꯟꯕꯒꯤ ꯃꯇꯝ ꯑꯁꯤ ꯅꯨꯃꯤꯠ 509ꯅꯤ꯫ ꯊꯧꯔꯝꯗꯨꯗ ꯋꯥ ꯉꯥꯡꯕꯗ Chief Justice of India DY ꯆꯟꯗ꯭ꯔꯆꯨꯔꯅ ꯍꯥꯏ, ꯏꯪ 2012ꯗ ꯄꯣꯛꯁꯣ ꯑꯦꯛ ꯆꯠꯅꯈꯤꯕ ꯑꯁꯤ ꯚꯥꯔꯠꯇ ꯆꯥꯏꯜ ꯔꯥꯏꯠꯁꯀꯤ ꯃꯇꯥꯡꯗ ꯑꯩꯇꯤꯍꯥꯁꯤꯛ ꯑꯣꯏꯕ ꯈꯣꯡꯊꯥꯡ ꯑꯃꯅꯤ꯫ ꯒꯨꯖꯔꯥꯠꯇ ꯚꯨꯄꯦꯟꯗ꯭ꯔ ꯄꯇꯦꯜꯅ ꯑꯃꯨꯛ ꯍꯟꯅ ꯔꯥꯖ꯭ꯌ ꯑꯗꯨꯒꯤ ꯃꯨꯈ꯭ꯌ ꯃꯟꯇ꯭ꯔꯤ ꯑꯣꯏꯔꯒꯅꯤ꯫ ꯃꯍꯥꯛꯄꯨ BJP legislature ꯄꯥꯔꯇꯤꯒꯤ ꯂꯨꯆꯤꯡꯕ ꯑꯣꯏꯅ ꯈꯟꯈ꯭ꯔꯦ꯫ ꯒꯥꯟꯙꯤꯅꯒꯔ ꯂꯩꯕ ꯗꯣꯜꯒꯤ ꯑꯣꯐꯤꯁꯇ ꯉꯁꯤ ꯄꯥꯡꯊꯣꯛꯈꯤꯕ ꯗꯣꯜꯒꯤ MLAꯁꯤꯡꯒꯤ ꯃꯤꯐꯝꯗ ꯃꯍꯥꯛꯄꯨ ꯌꯦꯠꯅꯕ ꯂꯩꯇꯅ ꯂꯨꯆꯤꯡꯕ ꯑꯣꯏꯅ ꯈꯟꯈꯤꯕꯅꯤ꯫ ꯃꯤꯐꯝ ꯑꯗꯨꯗ ꯀꯦꯟꯗ꯭ꯔꯒꯤ ꯃꯟꯇ꯭ꯔꯤ ꯔꯥꯖꯅꯥꯊ ꯁꯤꯡ, ꯑꯔꯖꯨꯟ ꯃꯨꯟꯗꯥ ꯑꯃꯁꯨꯡ BS ꯌꯦꯗꯤꯌꯨꯔꯞꯄꯥ ꯁꯔꯨꯛ ꯌꯥꯈꯤ꯫ ꯚꯨꯄꯦꯟꯗ꯭ꯔ ꯄꯇꯦꯜꯅ ꯔꯥꯖ꯭ꯌ ꯑꯗꯨꯒꯤ ꯑꯅꯤꯔꯛꯁꯨꯕ ꯃꯨꯈ꯭ꯌ ꯃꯟꯇ꯭ꯔꯤ ꯑꯣꯏꯅ ꯋꯥꯁꯛ ꯂꯧꯒꯅꯤ꯫ ꯑꯥꯀꯥꯁꯕꯥꯅꯤ ꯄꯥꯎꯃꯤꯅ ꯍꯥꯏ, ꯆꯍꯤ 60 ꯁꯨꯔꯕ ꯁꯤꯚꯤꯜ ꯏꯟꯖꯤꯅꯤꯌꯔ ꯚꯨꯄꯦꯟꯗ꯭ꯔ ꯄꯇꯦꯜ ꯑꯅꯤꯔꯛꯁꯨꯕ ꯇꯔꯝ ꯑꯣꯏꯅ ꯒꯨꯖꯔꯥꯠꯀꯤ ꯃꯨꯈ꯭ꯌ ꯃꯟꯇ꯭ꯔꯤ ꯑꯣꯏꯅ ꯅꯤꯡꯊꯧꯀꯥꯕ ꯅꯨꯃꯤꯠꯇ ꯋꯥꯁꯛ ꯂꯧꯒꯅꯤ꯫ NCSTC, DST ꯅꯩ ꯗꯤꯜꯂꯤ ꯑꯃꯗꯤ ꯔꯥꯖ꯭ꯌꯒꯤ DSTꯒꯤ ꯃꯈꯥꯗ ꯁꯥꯏꯟꯁ ꯇꯤꯆꯔꯁ ꯐꯣꯔꯝ ꯃꯅꯤꯄꯨꯔꯅ ꯁꯤꯟꯗꯨꯅ 30ꯔꯛꯁꯨꯕ State Level Children Science Congress ꯉꯁꯤ ꯋꯥꯏꯈꯣꯝ ꯃꯅꯤ ꯒꯔꯜꯁ ꯀꯣꯂꯦꯖ ꯊꯧꯕꯥꯜꯗ ꯂꯣꯏꯁꯤꯟꯈ꯭ꯔꯦ꯫ Understanding Ecosystem for Health and Wellbeing ꯍꯥꯏꯕ ꯍꯤꯔꯝꯗ ꯄꯥꯡꯊꯣꯛꯈꯤꯕ ꯀꯣꯡꯒ꯭ꯔꯦꯁ ꯑꯗꯨꯗ ꯃꯅꯤꯄꯨꯔꯒꯤ ꯇꯣꯉꯥꯟ ꯇꯣꯉꯥꯟꯕ ꯖꯤꯂꯥꯁꯤꯡꯗꯒꯤ ꯂꯥꯛꯄ ꯃꯍꯩꯔꯣꯏꯁꯤꯡꯅ ꯁꯔꯨꯛ ꯌꯥꯈꯤ꯫ ꯃꯁꯤꯗꯒꯤ ꯈꯟꯒꯠꯂꯕ ꯃꯍꯩꯔꯣꯏ 10ꯅ ꯃꯊꯪ ꯆꯍꯤꯒꯤ ꯖꯅꯋꯥꯔꯤꯒꯤ ꯇꯥꯡ 27ꯇꯒꯤ 31 ꯐꯥꯎꯕ ꯒꯨꯖꯔꯥꯠꯀꯤ ꯑꯍꯃꯦꯗꯕꯥꯗꯇ ꯄꯥꯡꯊꯣꯛꯀꯗꯧꯔꯤꯕ ꯅꯦꯁꯅꯦꯜ ꯂꯦꯚꯦꯜ ꯁꯥꯏꯟꯁ ꯀꯣꯡꯒ꯭ꯔꯦꯁꯇ ꯃꯅꯤꯄꯨꯔꯒꯤ ꯃꯍꯨꯠ ꯁꯤꯟꯒꯅꯤ꯫ ꯏꯁꯩ ꯀꯥꯡꯂꯨꯞ ꯔꯨꯞ ꯔꯥꯛꯀꯤ ꯏꯪ ꯀꯨꯝꯖꯥ 2022-25 ꯐꯥꯎꯕꯒꯤ ꯅꯧꯅ ꯊꯧ ꯄꯨꯒꯗꯕꯁꯤꯡ ꯈꯟꯈ꯭ꯔꯦ꯫ ꯅꯕ ꯚꯣꯜꯀꯦꯅꯣꯅ ꯄ꯭ꯔꯁꯤꯗꯦꯟꯠ, ꯏꯔꯦꯡꯕꯝ ꯀ꯭ꯔꯤꯁꯅ ꯑꯃꯁꯨꯡ ꯃꯈꯣꯟꯃꯅꯤ ꯃꯣꯡꯁꯥꯕꯅ ꯚꯥꯏꯁ ꯄ꯭ꯔꯁꯤꯗꯦꯟꯠ, ꯍꯥꯃꯣꯝ ꯄꯨꯔꯅꯥꯟꯗꯅ ꯁꯦꯀ꯭ꯔꯦꯇꯔꯤ ꯑꯃꯁꯨꯡ G ꯁꯨꯚꯥꯁꯆꯟꯗ꯭ꯔ ꯁꯔꯃꯅ ꯇ꯭ꯔꯦꯖꯔꯔ ꯑꯣꯏꯔꯒꯅꯤ ꯍꯥꯏꯅ ꯔꯨꯞ ꯔꯥꯛꯀꯤ ꯆꯦꯔꯣꯜ ꯑꯃꯅ ꯈꯪꯍꯜꯂꯛꯂꯤ꯫ ꯃꯅꯤꯄꯨꯔꯗ ꯍꯧꯖꯤꯛ ꯀꯣꯚꯤꯗꯀꯤ ꯑꯦꯛꯇꯤꯚ ꯀꯦꯁ ꯑꯃꯈꯛꯇ ꯉꯥꯏꯔꯦ꯫ ꯍꯧꯈꯤꯕ ꯄꯨꯡ 24ꯗ ꯀꯣꯚꯤꯗ ꯄꯣꯖꯤꯇꯤꯚ ꯑꯣꯏꯕ ꯃꯤꯑꯣꯏ ꯑꯃ ꯅꯥꯕ ꯐꯈꯤ꯫ ꯔꯥꯖ꯭ꯌ ꯑꯁꯤꯒꯤ ꯑꯣꯏꯅ ꯑꯄꯨꯟꯕ ꯄꯣꯖꯤꯇꯤꯚ ꯀꯦꯁ 1,39,920ꯒꯤ ꯃꯅꯨꯡꯗ 1,37,770 ꯅꯥꯕ ꯐꯈ꯭ꯔꯦ꯫ ꯅꯥꯕ ꯐꯕꯒꯤ ꯆꯥꯡ ꯆꯥꯗ 98.46ꯅꯤ꯫ ꯂꯥꯏꯆꯠ ꯑꯁꯤꯗꯒꯤ ꯃꯤꯑꯣꯏ 2,149 ꯂꯩꯈꯤꯗ꯭ꯔꯦ꯫ ꯀꯥꯇꯥꯔꯅ ꯌꯨꯝꯕꯨ ꯑꯣꯏꯗꯨꯅ ꯍꯧꯖꯤꯛ ꯆꯠꯊꯔꯤꯕ ꯐꯤꯐꯥ ꯋꯥꯔꯜ ꯀꯞꯀꯤ ꯀ꯭ꯋꯥꯔꯇꯔ ꯐꯥꯏꯅꯦꯜꯗ ꯉꯁꯤ ꯃꯣꯔꯣꯀꯣꯒ ꯄꯣꯔꯇꯨꯒꯥꯜꯒ ꯁꯥꯟꯅꯒꯅꯤ꯫ ꯉꯁꯤ ꯑꯍꯤꯡ ꯅꯣꯡꯌꯥꯏ ꯃꯇꯨꯡ ꯄꯨꯡꯈꯥꯏꯗꯅ ꯏꯪꯂꯦꯟꯒ ꯐ꯭ꯔꯥꯟꯁꯀ ꯁꯥꯟꯅꯒꯅꯤ꯫ ꯉꯔꯥꯡ ꯁꯥꯟꯅꯈꯤꯕ ꯀ꯭ꯋꯥꯔꯇꯔ ꯐꯥꯏꯅꯦꯜ ꯃꯦꯆꯁꯤꯡꯗ ꯀ꯭ꯔꯣꯑꯦꯁꯤꯌꯥꯅ ꯕ꯭ꯔꯥꯖꯤꯜꯕꯨ ꯑꯃꯁꯨꯡ ꯑꯥꯔꯖꯦꯟꯇꯤꯅꯥꯅ ꯅꯤꯗꯔꯂꯦꯟꯁꯄꯨ ꯄꯦꯅꯥꯜꯇꯤ ꯁꯨꯠꯑꯥꯎꯠꯇ ꯃꯥꯏꯊꯤꯕ ꯄꯤꯗꯨꯅ ꯁꯦꯃꯤꯐꯥꯏꯅꯦꯜ ꯆꯪꯈꯤꯕꯅꯤ꯫ ꯑꯍꯥꯟꯕ ꯁꯦꯃꯤꯐꯥꯏꯅꯦꯜ ꯊꯥ ꯑꯁꯤꯒꯤ 14ꯒꯤ ꯅꯣꯡꯌꯥꯏ ꯃꯇꯨꯡ ꯄꯨꯡꯈꯥꯏ ꯆꯠꯄ ꯃꯇꯝꯗ ꯑꯥꯔꯖꯦꯟꯇꯤꯅꯥꯒ ꯀ꯭ꯔꯣꯑꯦꯁꯤꯌꯥꯒ ꯁꯥꯟꯅꯒꯅꯤ꯫ ꯑꯅꯤꯁꯨꯕ ꯑꯝꯐꯥ ꯀꯞ 2022 ꯀ꯭ꯂꯥꯁꯤꯛ ꯐꯨꯠꯕꯣꯜ ꯑꯦꯀꯥꯗꯃꯤꯅ ꯂꯧꯔꯦ꯫ ꯏꯝꯐꯥꯜꯒꯤ ꯑꯥꯔꯇꯤꯐꯤꯁꯤꯌꯦꯜ ꯇꯔꯐ ꯒ꯭ꯔꯥꯎꯟꯗ ꯁꯥꯟꯅꯈꯤꯕ ꯐꯥꯏꯅꯦꯜꯗ ꯀ꯭ꯂꯥꯁꯤꯛꯅ KSCꯕꯨ ꯄꯥꯟꯖꯤꯜ 3-0ꯗ ꯊꯣꯏꯈꯤ꯫ ꯂꯣꯏꯁꯤꯟꯕꯒꯤ ꯊꯧꯔꯝꯗ ꯇ꯭ꯔꯥꯏꯕꯦꯜ ꯑꯦꯐꯤꯌꯔꯁ ꯃꯟꯇ꯭ꯔꯤ ꯂꯦꯠꯄꯥꯎ ꯍꯥꯎꯀꯤꯞ ꯁꯔꯨꯛ ꯌꯥꯈꯤ꯫ 13ꯁꯨꯕ ꯂꯣꯛꯇꯥꯛ ꯇ꯭ꯔꯣꯐꯤ ꯉꯁꯤꯗꯒꯤ ꯃꯣꯏꯔꯥꯡꯗ ꯂꯩꯕ H ꯅꯤꯂꯃꯅꯤ ꯉꯥꯡꯈꯂꯝꯄꯥꯛ ꯁ꯭ꯄꯣꯔꯠꯁ ꯀꯝꯄ꯭ꯂꯦꯛꯁꯇ ꯁꯤꯛꯁꯥ ꯃꯟꯇ꯭ꯔꯤ Th Basantakumar ꯁꯤꯡꯅ ꯍꯧꯗꯣꯛꯈ꯭ꯔꯦ꯫ ꯑꯃꯣꯐꯥ ꯃꯣꯏꯔꯥꯡꯅ ꯁꯤꯟꯕ ꯇꯨꯔꯅꯥꯃꯦꯟꯠ ꯑꯁꯤꯒꯤ ꯉꯁꯤ ꯍꯧꯗꯣꯛꯄꯒꯤ ꯃꯦꯆꯇ ꯁꯒꯣꯜꯕꯟ ꯌꯨꯅꯥꯏꯇꯦꯗꯅ ꯑꯃꯣꯐꯥ ꯃꯣꯏꯔꯥꯡꯕꯨ ꯄꯥꯟꯖꯤꯜ 2-1ꯗ ꯊꯣꯏꯈꯤ꯫ ꯀꯦꯟꯗ꯭ꯔꯒꯤ ꯁ꯭ꯀꯤꯜ ꯗꯦꯕꯂꯞꯃꯦꯟꯠ ꯑꯃꯁꯨꯡ ꯑꯣꯟꯇꯔꯄ꯭ꯔꯤꯅꯔꯁꯤꯞ ꯃꯟꯇ꯭ꯔꯥꯂꯣꯏꯅ ꯂꯩꯕꯥꯛ ꯑꯁꯤꯒꯤ ꯔꯥꯖ꯭ꯌ ꯑꯃꯁꯨꯡ ꯌꯨꯅꯤꯌꯟ ꯇꯦꯔꯤꯇꯣꯔꯤ 25ꯒꯤ ꯃꯐꯝ 197ꯇ ꯄ꯭ꯔꯙꯥꯟ ꯃꯟꯇ꯭ꯔꯤ ꯅꯦꯁꯅꯦꯜ ꯑꯦꯄ꯭ꯔꯦꯟꯇꯥꯏꯁꯤꯞ ꯃꯦꯂꯥ ꯄꯥꯡꯊꯣꯛꯀꯅꯤ꯫ ꯃꯟꯇ꯭ꯔꯥꯂꯣꯏꯅ ꯊꯥꯗꯣꯔꯛꯄ ꯆꯦꯔꯣꯜ ꯑꯃꯅ ꯍꯥꯏ, ꯃꯦꯂꯥ ꯑꯁꯤꯗ ꯁꯔꯨꯛ ꯌꯥꯅꯕꯒꯤꯗꯃꯛ ꯂꯝꯗꯝꯁꯤꯡ ꯑꯗꯨꯒꯤ ꯑꯣꯏꯕ ꯀꯔꯕꯥꯔꯋꯥꯂꯥꯁꯤꯡ ꯕꯥꯇꯣꯟ ꯇꯧꯈ꯭ꯔꯦ꯫ ꯃꯁꯤꯅ ꯃꯐꯝ ꯑꯗꯨꯒꯤ ꯅꯍꯥꯁꯤꯡꯕꯨ ꯑꯦꯄ꯭ꯔꯦꯟꯇꯥꯏꯁꯤꯞ ꯇ꯭ꯔꯦꯅꯤꯡꯒꯤ ꯈꯨꯠꯊꯥꯡꯗ ꯃꯈꯣꯏꯒꯤ ꯀꯦꯔꯤꯌꯔ ꯁꯦꯝꯕ ꯌꯥꯅꯕꯅꯤ꯫ ꯊꯧꯔꯝ ꯃꯅꯨꯡꯗ ꯇꯣꯉꯥꯟ ꯇꯣꯉꯥꯟꯕ ꯂꯝꯁꯤꯡꯒꯤ ꯀꯝꯄꯅꯤꯁꯤꯡ ꯁꯔꯨꯛ ꯌꯥꯒꯅꯤ꯫ ꯀ꯭ꯂꯥꯁ 5ꯇꯒꯤ 12 ꯐꯥꯎꯕ ꯄꯥꯁ ꯇꯧꯔꯕ ꯑꯃꯁꯨꯡ ꯁ꯭ꯀꯤꯜ ꯇ꯭ꯔꯦꯅꯤꯡ ꯁꯔꯇꯤꯐꯤꯀꯦꯠ ꯅꯠꯇ꯭ꯔꯒ ITI diploma ꯅꯠꯇ꯭ꯔꯒ ꯒ꯭ꯔꯦꯖꯨꯑꯦꯠꯁꯤꯡ ꯑꯦꯄ꯭ꯔꯦꯟꯇꯥꯏꯁꯤꯞ ꯃꯦꯂꯥ ꯑꯁꯤꯗ ꯆꯦ ꯊꯥꯔꯛꯄ ꯌꯥꯒꯅꯤ ꯍꯥꯏꯔꯤ꯫ ꯑꯔꯣꯏꯕꯗ ꯃꯔꯨꯑꯣꯏꯕ ꯄꯥꯎ꯫ ꯏꯂꯦꯛꯇꯣꯔꯦꯜ ꯔꯣꯜꯗ ꯁꯥꯁꯤꯟꯅꯕ ꯃꯤꯡ ꯍꯥꯞꯆꯤꯟꯕ, ꯁꯦꯟꯁꯁ ꯔꯤꯄꯣꯔꯠ ꯌꯥꯎꯅ ꯍꯤꯔꯝ ꯀꯌꯥꯒꯤ ꯃꯇꯥꯡꯗ ꯃꯨꯈ꯭ꯌ ꯃꯟꯇ꯭ꯔꯤ ꯅꯣꯡꯊꯣꯝꯕꯝ ꯕꯤꯔꯦꯟ ꯁꯤꯡꯅ ꯁꯚꯥꯄꯇꯤ ꯑꯣꯏꯗꯨꯅ ꯗꯤꯄꯨꯇꯤ ꯀꯃꯤꯁꯅꯔꯁꯤꯡ ꯑꯃꯁꯨꯡ SDOꯁꯤꯡꯒꯤ ꯃꯤꯐꯝ ꯑꯃ ꯉꯁꯤ ꯄꯥꯡꯊꯣꯛꯈ꯭ꯔꯦ꯫ ꯃꯥꯂꯦꯝꯒꯤ ꯑꯇꯩ ꯃꯐꯝꯁꯤꯡꯒ ꯂꯣꯏꯅꯅ ꯃꯅꯤꯄꯨꯔꯗꯁꯨ ꯉꯁꯤ ꯏꯟꯇꯔꯅꯦꯁꯅꯦꯜ ꯍ꯭ꯌꯨꯃꯦꯟ ꯔꯥꯏꯠꯁ ꯗꯦꯒꯤ ꯊꯧꯔꯝ ꯄꯥꯡꯊꯣꯛꯂꯤ꯫ ꯁꯤꯛꯁꯥ ꯃꯟꯇ꯭ꯔꯤ ꯊꯧꯅꯥꯎꯖꯝ ꯕꯁꯟꯇꯀꯨꯃꯥꯔꯅ ꯍꯥꯏꯔꯤ, ꯚꯥꯔꯠꯅ G20 presidency ꯑꯣꯏꯗꯨꯅ ꯊꯧꯔꯝ ꯀꯌꯥ ꯄꯥꯡꯊꯣꯛꯀꯗꯧꯔꯤꯕ ꯑꯁꯤꯗ ꯃꯅꯤꯄꯨꯔꯕꯨ ꯃꯁꯛ ꯈꯪꯍꯟꯅꯕ ꯊꯧꯔꯝ ꯀꯌꯥ ꯄꯥꯏꯈꯠꯄꯒꯤ ꯇꯉꯥꯏꯐꯗꯕ ꯂꯩ꯫ ꯅꯤꯔꯚꯌꯥ ꯐꯟꯒꯤ ꯇꯦꯡꯕꯥꯡꯒ ꯂꯣꯏꯅꯅ ꯀꯦꯟꯗ꯭ꯔꯅ ꯂꯩꯕꯥꯛ ꯑꯁꯤꯗ ꯐꯥꯁ ꯇ꯭ꯔꯦꯛ ꯀꯣꯔꯠ 1000 ꯂꯤꯡꯕ ꯉꯝꯂꯦ ꯍꯥꯏꯅ ꯋꯤꯃꯦꯟ ꯑꯦꯟ ꯆꯥꯏꯜ ꯗꯦꯕꯂꯞꯃꯦꯟꯠ ꯃꯟꯇ꯭ꯔꯤ ꯁ꯭ꯃ꯭ꯔꯤꯇꯤ ꯏꯔꯥꯅꯤ ꯐꯣꯡꯗꯣꯛꯈ꯭ꯔꯦ꯫ ꯑꯃꯁꯨꯡ ꯐꯤꯐꯥ ꯋꯥꯔꯜ ꯀꯞꯀꯤ ꯑꯔꯣꯏꯕ ꯀ꯭ꯋꯥꯔꯇꯔ ꯐꯥꯏꯅꯦꯜꯗ ꯉꯁꯤ ꯃꯣꯔꯣꯀꯣꯒ ꯄꯣꯔꯇꯨꯒꯥꯜꯒ, ꯏꯪꯂꯦꯟꯒ ꯐ꯭ꯔꯥꯟꯁꯀ ꯁꯥꯟꯅꯔꯒꯅꯤ꯫ ꯄꯥꯎ ꯂꯣꯏꯖꯔꯦ꯫